ꯁꯤꯒꯤ ꯒꯚꯔꯟꯃꯦꯟꯠꯁꯦ ꯑꯍꯤꯡ ꯇꯨꯝꯕ ꯅꯠꯇꯦꯕ ꯍꯧꯖꯤꯛ ꯃꯅꯤꯄꯨꯔꯗ ꯁꯥꯟꯇꯤ ꯄꯨꯔꯛꯅꯕ ꯍꯣꯠꯅꯕꯗ꯫ ꯂꯩꯔꯤꯕ ꯒꯚꯔꯟꯃꯦꯟꯠꯁꯤꯒꯤ ꯄꯥꯔꯠ ꯑꯃꯅꯦꯕ ꯑꯩꯁꯨ꯫ ꯑꯩꯈꯣꯏꯃꯛ ꯑꯩꯈꯣꯏ ꯈꯪꯉꯦꯕ, ꯁꯤ ꯒꯚꯔꯟꯃꯦꯟꯠꯁꯤ ꯃꯅꯤꯄꯨꯔꯗ ꯁꯥꯟꯇꯤ ꯄꯨꯔꯛꯅꯕ ꯍꯣꯠꯅꯕꯗ ꯀꯔꯤ ꯀꯔꯤ ꯇꯧꯔꯤꯒꯦꯗꯣ ꯑꯩꯈꯣꯏꯅ ꯈꯪꯉꯦꯕ꯫ ꯑꯗꯨꯒ ꯁꯤ ꯒꯚꯔꯟꯃꯦꯟꯠꯁꯤ ꯍꯧꯖꯤꯛ ꯁ꯭ꯇꯤꯜ ꯂꯥꯟꯁꯤ ꯂꯣꯏꯁꯤꯟꯅꯅꯕꯒꯤ ꯑꯉꯝ ꯐꯪꯅ ꯀꯟꯅ ꯍꯣꯠꯅꯔꯤꯕ꯫ ꯈꯪꯗꯕ ꯋꯥ ꯉꯥꯡꯕꯤꯒꯅꯨ, ꯑꯗꯒꯤ ꯎꯗꯕ ꯋꯥ ꯇꯧꯕꯤꯒꯅꯨ꯫ ꯃꯌꯥꯝꯗ ꯑꯩꯅ ꯑꯄꯤꯜ ꯇꯧꯖꯔꯤꯁꯦ꯫ ꯑꯗꯣ ꯑꯩꯈꯣꯏ ꯂꯣꯏꯅ ꯍꯥꯏꯕ ꯌꯥꯗꯕ ꯄꯣꯠ ꯂꯩ꯫ ꯍꯧꯖꯤꯛ ꯀꯟꯅ ꯍꯣꯠꯅꯔꯤ ꯃꯅꯤꯄꯨꯔꯗ ꯍꯧꯖꯤꯛ ꯁꯥꯟꯇꯤ ꯂꯥꯛꯅꯕ ꯍꯣꯠꯅꯕꯁꯦ꯫ ꯒꯚꯔꯟꯃꯦꯟꯠꯁꯦ ꯀꯟꯅ ꯍꯣꯠꯅꯕꯤꯕꯒꯤ ꯇꯥꯃꯣ ꯄꯥꯎꯖꯦꯜ ꯆꯥꯎꯕꯁꯨ ꯌꯨꯝꯗ ꯒ꯭ꯌꯥꯁ ꯂꯩꯍꯧꯗ꯭ꯔꯦ꯫ ꯑꯩꯒꯤꯁꯨ ꯒ꯭ꯌꯥꯁꯁꯦ ꯂꯩꯈꯤꯗꯗꯅ ꯑꯗ ꯃꯩꯇꯥꯟꯅ ꯀꯟꯅ ꯇꯧꯍꯧꯔꯤꯕꯅꯦ ꯑꯩꯒꯤ ꯋꯥꯏꯐꯅ꯫ ꯅꯨꯡꯕꯨ ꯅꯨꯡꯁꯤ, ꯒꯚꯔꯟꯃꯦꯟꯠꯁꯦ ꯌꯥꯝ ꯀꯟꯅ ꯍꯣꯠꯅꯕꯤꯔꯤ꯫ ꯒꯚꯔꯟꯃꯦꯟꯠꯁꯤꯅ ꯍꯣꯠꯅꯕꯤꯃꯟꯕꯗꯒꯤꯅꯤ ꯍꯧꯖꯤꯛ ꯀꯥꯡꯂꯨꯞ ꯃꯁꯦꯟꯒꯤ ꯃꯔꯛꯇ ꯑꯃꯠꯇ ꯊꯥꯖꯅꯕ ꯂꯩꯇ꯭ꯔꯤꯁꯦ꯫ ꯒꯚꯔꯟꯃꯦꯟꯠꯁꯤꯅ ꯀꯟꯅ ꯍꯣꯠꯅꯕꯤꯕꯗꯒꯤꯅꯤ ꯉꯁꯤ ꯃꯅꯤꯄꯨꯔꯁꯤꯗ ꯂꯩꯅ ꯂꯩꯅ ꯃꯅꯤꯄꯨꯔꯒꯤ ꯄ꯭ꯔꯖꯥ ꯑꯃ ꯑꯣꯏꯅ ꯃꯅꯤꯄꯨꯔꯒꯤ ꯑꯀꯣꯏꯕꯁꯤ ꯅꯤꯡꯈꯥ ꯇꯝꯅ ꯆꯠꯄ ꯉꯝꯗ꯭ꯔꯤꯁꯦ ꯒꯚꯔꯟꯃꯦꯟꯠꯅ ꯀꯟꯅ ꯍꯣꯠꯅꯕꯤꯕꯒꯤ꯫ ꯒꯚꯔꯟꯃꯦꯟꯠꯅ ꯀꯟꯅ ꯍꯣꯠꯅꯕꯤꯕꯒꯤꯅꯤ ꯉꯁꯤ ꯄ꯭ꯔꯖꯥꯁꯤꯡ, ꯃꯤꯌꯥꯝ, ꯂꯥꯏꯔꯕ ꯑꯣꯏꯒꯦꯔꯥ, ꯏꯅꯥꯛ ꯈꯨꯟꯕ ꯑꯣꯏꯒꯦꯔꯥ, ꯅꯣꯡꯃꯒꯤ ꯍꯖꯤꯔꯥ ꯁꯨꯕ ꯑꯣꯏꯒꯦꯔꯥ, ꯃꯃꯤꯠꯇ ꯃꯤꯠꯂꯨ ꯄꯤꯔꯥꯡ ꯁꯤꯟꯊꯔꯒ ꯉꯁꯤ ꯍꯤꯡꯉꯤꯕꯁꯦ꯫ IDP 60,000 ꯍꯦꯟꯅ ꯉꯁꯤ ꯔꯤꯂꯤꯐ ꯀꯦꯝꯞꯁꯇ ꯂꯩꯇꯥꯗꯨꯅ ꯂꯩꯔꯤꯁꯦ ꯒꯚꯔꯟꯃꯦꯟꯠꯅ ꯀꯟꯅ ꯍꯣꯠꯅꯕꯤꯕꯒꯤꯅꯤ꯫ ꯒꯚꯔꯟꯃꯦꯟꯠꯅ ꯀꯟꯅ ꯍꯣꯠꯅꯕꯤꯕꯒꯤꯅꯤ ꯉꯁꯤ ꯃꯥꯡꯈ꯭ꯔꯕ ꯑꯁꯤꯕ ꯍꯛꯆꯥꯡꯐꯥꯎ ꯐꯪꯗꯗꯅ ꯉꯁꯤ ꯃꯌꯨꯝꯗ ꯃꯃꯥ ꯃꯄꯥꯁꯤꯡ ꯇꯦꯡꯊꯥ ꯅꯥꯎꯔ ꯂꯩꯔꯤꯁꯦ ꯒꯚꯔꯟꯃꯦꯟꯠꯅ ꯍꯣꯠꯅꯕꯤꯕꯗꯒꯤꯅꯤ꯫ ꯒꯚꯔꯟꯃꯦꯟꯠꯅ ꯀꯟꯅ ꯍꯣꯠꯅꯕꯤꯕꯗꯒꯤꯅꯤ ꯉꯁꯤ IDPꯁꯤꯡ ꯍꯤꯡꯅꯅꯕꯒꯤ ꯂꯥꯟꯐꯝꯗ ꯆꯥꯅꯅꯕ ꯊꯛꯅꯅꯕ, ꯃꯆꯥꯁꯤꯡ ꯂꯥꯏꯔꯤꯛ ꯇꯝꯍꯟꯅꯅꯕ ꯂꯩꯇꯕꯅ ꯃꯔꯝ ꯑꯣꯏꯔꯒ ꯁꯨꯏꯁꯥꯏꯗ ꯐꯥꯎ ꯇꯧꯔꯤꯁꯦ ꯒꯚꯔꯟꯃꯦꯟꯠꯅ ꯀꯟꯅ ꯍꯣꯠꯅꯕꯒꯤꯅꯤ ꯍꯥꯏꯅ ꯑꯩꯈꯣꯏ ꯍꯥꯏꯕ ꯌꯥꯗꯧꯔꯤꯕ꯭ꯔꯥ? ꯍꯣꯠꯅꯔꯤꯕꯒꯤ ꯊꯥꯛꯁꯦ ꯄ꯭ꯔꯖꯥ ꯃꯤꯌꯥꯝꯅ, ꯃꯅꯤꯄꯨꯔ ꯃꯤꯌꯥꯝꯅ ꯄꯥꯝꯕꯒꯤ ꯊꯥꯛꯇꯨ ꯌꯧꯗꯦ ꯍꯥꯏꯕꯗꯨꯅꯦ ꯑꯩꯈꯣꯏꯅ ꯉꯁꯤ ꯍꯥꯏꯔ ꯂꯥꯛꯏꯁꯦ꯫ ꯌꯧꯋꯦ ꯍꯥꯏꯕꯒꯤ ꯀꯃꯦꯟꯠ ꯀꯅꯥꯅ ꯑꯝꯇ ꯄꯤꯔꯛꯑꯣ ꯉꯁꯤ? ꯃꯅꯤꯄꯨꯔꯗ ꯂꯩꯔꯤꯕ ꯄ꯭ꯔꯖꯥ ꯂꯥꯈ 35ꯁꯤꯅ ꯑꯝꯇ ꯄꯤꯔꯛꯑꯣ꯫ ꯒꯚꯔꯟꯃꯦꯟꯠꯅ ꯍꯣꯠꯅꯔꯤꯕꯁꯦ ꯄ꯭ꯔꯖꯥ ꯃꯤꯌꯥꯝꯅ ꯄꯥꯝꯕꯒꯤ ꯊꯥꯛꯇ ꯍꯣꯠꯅꯔꯤ ꯍꯥꯏꯕꯁꯦ ꯑꯝꯇ ꯍꯣꯠꯅꯕꯤꯌꯣ꯫ ꯅꯣꯡꯃꯒꯤ ꯑꯦꯁꯦꯟꯁꯤꯌꯦꯜ ꯀꯣꯃꯣꯗꯤꯇꯤꯁꯤꯡꯒꯤ ꯃꯃꯜ ꯑꯇꯤꯌꯥ ꯄꯛꯅ ꯋꯥꯡꯉꯒ ꯏꯟꯐ꯭ꯂꯦꯁꯟ ꯔꯦꯠ ꯏꯟꯗꯤꯌꯥꯗ ꯂꯩꯔꯤꯕ ꯁ꯭ꯇꯦꯠꯁ ꯃꯌꯥꯝꯒꯤ ꯃꯔꯛꯇ ꯃꯅꯤꯄꯨꯔꯅ ꯈ꯭ꯋꯥꯏ ꯋꯥꯡꯉꯤꯁꯦ ꯃꯁꯤ ꯒꯚꯔꯟꯃꯦꯟꯠꯅ ꯍꯣꯠꯅꯕꯤꯕꯒꯤꯔꯥ? ꯑꯗꯨꯒꯤꯅꯦ ꯑꯩꯅ ꯉꯁꯥꯏ ꯍꯥꯏꯖꯕꯗꯣ, ꯍꯣꯝ ꯃꯤꯅꯤꯁꯇꯔ ꯑꯃꯁꯨ ꯁꯤꯔꯤꯌꯁ ꯑꯣꯏꯗꯦ ꯍꯥꯏꯅ ꯉꯁꯥꯏ꯫ ꯒꯚꯔꯟꯃꯦꯟꯠꯁꯤ ꯁꯤꯔꯤꯌꯁ ꯑꯣꯏꯗꯦ꯫ Instead of ꯃꯅꯤꯄꯨꯔꯗ ꯂꯩꯔꯤꯕ ꯂꯣ ꯑꯦꯟ ꯑꯣꯔꯗꯔꯒꯤ ꯁꯤꯆꯨꯋꯦꯁꯟꯁꯦ ꯅꯣꯔꯃꯦꯜꯁꯤ ꯂꯥꯛꯅꯅꯕꯒꯤ ꯁ꯭ꯇꯦꯞꯁꯦ ꯃꯌꯥꯝ ꯑꯃ ꯄꯥꯏꯈꯠꯄꯒꯤ ꯃꯍꯨꯠꯇ ꯂꯦꯡꯌꯥꯟ ꯌꯥꯟꯕꯗꯣ ꯋꯥꯀꯔꯅ, ꯑꯀꯟꯕ ꯋꯥꯀꯔꯅ ꯌꯥꯟꯍꯜꯂꯁꯨ ꯌꯥꯏ, ꯍꯣꯝ ꯃꯤꯅꯤꯁꯇꯔ ꯍꯥꯏꯗꯨꯗꯤ ꯂꯦꯝꯊꯣꯛꯑ ꯂꯩꯕꯤꯔꯣ ꯍꯥꯏꯅ ꯍꯥꯏꯕꯗꯨꯅꯦ꯫ ꯏꯟꯁꯇꯦꯠ ꯃꯅꯤꯄꯨꯔꯒꯤ ꯂꯩꯔꯤꯕ ꯁꯤꯆꯨꯋꯦꯁꯟꯁꯤꯗ ꯃꯥꯏ ꯑꯣꯟꯁꯤꯟꯕꯤꯔꯣ ꯍꯥꯏꯕꯗꯨꯅꯤ꯫ ꯃꯁꯤꯗ ꯄꯥꯕꯨꯡ ꯇꯣꯝꯕꯤꯅ BJPꯒꯤ ꯋꯥꯉꯥꯡꯂꯣꯏ ꯑꯣꯏꯅ ꯂꯥꯁꯀꯤ ꯇꯣꯄꯤꯛ ꯈꯔꯗ, ꯂꯥꯁꯀꯤ ꯐꯦꯁ ꯈꯔꯗ ꯑꯣꯏꯕꯤꯔꯛꯄꯁꯦ, thank you very much꯫ Manipur ꯃꯤꯌꯥꯝꯅ ꯃꯁꯤꯒꯤ ꯃꯆꯨꯁꯦ ꯁꯣꯏꯗꯅ ꯎꯔꯝꯒꯅꯤ ꯍꯥꯏꯅ ꯈꯜꯂꯤ꯫ Thank you very much.